ꯃꯤꯇꯣꯞ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯈꯨꯗꯣꯜ ꯇꯝꯖꯒꯗꯧꯔꯤꯕꯁꯤ ꯐ꯭ꯔꯦꯟꯗꯁꯤꯞ ꯗꯦꯒ ꯃꯔꯤ ꯂꯩꯅꯅ ꯊꯧꯕꯥꯜꯒꯤ ꯋꯥꯏꯈꯣꯝꯃꯅꯤ ꯒꯔꯜꯁ ꯀꯣꯂꯦꯖꯀꯤ ꯁ꯭ꯇꯨꯗꯦꯟꯠꯁꯤꯡ ꯎꯅꯖꯔꯒ ꯈꯨꯗꯣꯜ ꯇꯝꯖꯒꯦ꯫ ꯋꯥꯔꯤ ꯋꯥꯇꯥꯏ ꯉꯥꯏꯍꯥꯛ ꯁꯥꯟꯅꯕꯒꯤ ꯃꯤꯠꯌꯦꯡ ꯄꯨꯟꯅ ꯇꯥꯃꯤꯟꯅꯁꯤ꯫ ꯍꯥꯏ, ꯍꯜꯂꯣ, ꯍꯥꯏ꯫ ꯑꯩꯈꯣꯏ ꯂꯥꯛꯆꯔꯤꯁꯦ ꯇꯣꯝ ꯇꯤꯚꯤꯗꯒꯤ ꯃꯥꯏꯀꯩꯗꯩꯅꯦꯕꯀꯣ꯫ ꯑꯗꯣ ꯇꯣꯝ ꯇꯤꯚꯤꯒ ꯑꯩꯈꯣꯏꯒꯤ ꯚ꯭ꯌꯨꯋꯔꯁꯤꯡꯁꯤꯒ ꯑꯩꯈꯣꯏ ꯑꯍꯥꯟꯕ ꯐ꯭ꯔꯦꯟꯗꯁꯤꯞ ꯗꯦꯅꯦꯕ ꯍꯟꯗꯛ ꯑꯣꯏꯖꯔꯤꯁꯦ꯫ ꯑꯗꯨꯅ ꯑꯩꯈꯣꯏꯗꯁꯨ ꯑꯗꯨꯛꯀꯤ ꯃꯇꯤꯛ ꯌꯥꯝ ꯅꯨꯡꯉꯥꯏꯖꯩ, ꯑꯩꯈꯣꯏꯒꯤ ꯏꯔꯝꯗꯝꯗ ꯂꯩꯔꯤꯕ ꯄꯨꯝꯅꯃꯛꯅ ꯁꯞꯄꯣꯔꯠ ꯇꯧꯕꯤꯕꯁꯦ꯫ ꯑꯁꯤꯗꯩꯁꯤꯗ ꯐ꯭ꯔꯦꯟꯗꯁꯤꯞ ꯗꯦꯒ ꯃꯔꯤ ꯂꯩꯅꯅ ꯑꯩꯈꯣꯏ ꯇꯣꯝ ꯇꯤꯚꯤꯗ ꯊꯝꯕꯤꯅꯤꯡꯕ ꯋꯥꯐꯝ ꯈꯖꯤꯛꯇꯪ ꯐꯣꯡꯗꯣꯛꯄꯤꯅꯕ ꯅꯤꯡꯁꯤꯡꯖꯔꯤ꯫ ꯑꯩꯈꯣꯏ ꯏꯔꯝꯗꯝꯒꯤ ꯑꯣꯏꯅꯗꯤ ꯈ꯭ꯋꯥꯏꯗꯒꯤ ꯂꯥꯏꯕꯛ ꯐꯕꯅꯤ, ꯐꯥꯔꯁ ꯄ꯭ꯔꯥꯏꯚꯦꯠ ꯁꯦꯇꯦꯂꯥꯏꯠ ꯆꯦꯅꯦꯜ ꯇꯥꯇꯥ ꯁ꯭ꯀꯥꯏꯗ 1973, 42 ꯀꯟꯇ꯭ꯔꯤ ꯌꯦꯡ ꯐꯪꯖꯔꯤꯅꯦꯕ꯫ ꯃꯁꯤꯗ ꯑꯩꯈꯣꯏꯒꯤ ꯚ꯭ꯌꯨꯋꯔꯁꯤꯡꯁꯤꯒ ꯑꯍꯥꯟꯕ ꯐ꯭ꯔꯦꯟꯗꯁꯤꯞ ꯗꯦ ꯑꯣꯏꯖꯔꯤꯅꯦꯕ ꯇꯣꯝ ꯇꯤꯚꯤꯒ꯫ ꯀꯔꯤ ꯐꯥꯎꯕꯤ, ꯀꯔꯤ ꯍꯥꯏꯕꯤꯅꯤꯡꯉꯤ? ꯈꯤꯇꯪ ꯐꯣꯡꯗꯣꯛꯄꯤꯌꯨ꯫ ꯑꯩꯒꯤ ꯑꯣꯏꯅ ꯁꯨꯃꯥꯏꯅ ꯇꯣꯝ ꯇꯤꯚꯤꯒꯤ ꯃꯔꯝꯗ ꯐꯣꯡꯗꯣꯛꯆꯅꯕ ꯇꯥꯟꯖꯥ ꯑꯃ ꯐꯪꯕꯁꯦ ꯌꯥꯝꯅ ꯍꯔꯥꯎꯖꯩ, ꯁꯥꯇ꯭ꯔ ꯑꯃ ꯑꯣꯏꯅ꯫ ꯑꯗꯨꯒ ꯑꯩꯅ ꯇꯣꯏꯅꯗꯤ ꯇꯣꯝ ꯇꯤꯚꯤꯁꯦ ꯌꯦꯡꯕ ꯉꯝꯖꯗꯦ꯫ ꯑꯗꯨꯒ ꯀꯔꯤꯒꯨꯝꯕ ꯃꯇꯝꯗꯁꯨ ꯍꯦꯛ ꯀꯥꯏꯊꯣꯛꯑꯒ ꯌꯦꯡꯕ ꯉꯝꯃꯦ꯫ ꯑꯗꯨꯗ ꯑꯩꯅ ꯌꯥꯝꯅ ꯀꯥꯟꯅꯕ ꯃꯌꯥꯝ ꯑꯃ ꯐꯪꯉꯤ, ꯏꯟꯇꯔꯇꯦꯟꯃꯦꯟ ꯑꯣꯏꯅ ꯃꯔꯨ ꯑꯣꯏꯅ ꯐꯪꯉꯤ꯫ ꯑꯗꯒꯤ ꯑꯇꯣꯞꯄ ꯏ-ꯄꯥꯎ, ꯂꯝꯗꯝꯁꯤꯗ ꯊꯣꯛꯏꯕ ꯃꯌꯥꯝ ꯑꯃꯁꯨ ꯑꯩꯅ ꯈꯪꯕ ꯉꯝꯖꯩ꯫ ꯃꯁꯤꯃꯗꯤ ꯌꯥꯝꯅ ꯅꯨꯡꯉꯥꯏꯖꯩ, ꯁꯥꯇ꯭ꯔ ꯑꯃ ꯑꯣꯏꯅ꯫ Thank you. ꯑꯗꯣ ꯑꯩꯈꯣꯏ ꯄꯨꯝꯅꯃꯛꯅ ꯍꯦꯄꯤ ꯐ꯭ꯔꯦꯟꯗꯁꯤꯞ ꯗꯦꯅ ꯑꯝꯇꯪ ꯂꯥꯎꯕꯤꯌꯨꯕ꯫ ꯑꯩꯈꯣꯏꯒꯤ ꯇꯣꯝ ꯇꯤꯚꯤꯒꯤ ꯃꯥꯏꯀꯩꯗꯩꯁꯨ ꯍꯦꯄꯤ ꯐ꯭ꯔꯦꯟꯗꯁꯤꯞ ꯗꯦꯅ ꯋꯤꯁ ꯇꯧꯖꯔꯤ꯫ Thank you. ꯑꯩꯈꯣꯏꯒꯤ ꯚ꯭ꯌꯨꯋꯔꯁꯤꯡꯗꯁꯨ ꯍꯦꯄꯤ ꯐ꯭ꯔꯦꯟꯗꯁꯤꯞ ꯗꯦ ꯑꯝꯇꯪ ꯍꯥꯏꯕꯤꯌꯨꯕ꯫ Happy Friendship Day. ꯑꯄꯨꯟꯅ ꯑꯝꯇꯪ ꯍꯦꯄꯤ ꯐ꯭ꯔꯦꯟꯗꯁꯤꯞ ꯗꯦ ꯂꯥꯎꯕꯤꯌꯨꯕ꯫ Happy Friendship Day. Thank you. ꯂꯣꯠꯂꯤ ꯂꯩꯁꯥꯡꯊꯦꯝ꯫ ꯂꯣꯠꯂꯤ? ꯃꯤꯡ ꯌꯥꯝ ꯐꯖꯩꯌꯦ꯫ ꯂꯣꯠꯅ ꯑꯗꯨꯝ ꯂꯩꯔꯝꯗꯧ ꯃꯥꯜꯂꯦ꯫ ꯁꯣꯝꯒꯤꯗꯤ? ꯁꯨꯅꯤꯇꯥ꯫ ꯁꯨꯅꯤꯇꯥ꯫ ꯑꯩꯒꯤ ꯁꯒꯣꯜꯁꯦꯝ ꯒꯨꯅꯦꯁꯣꯔꯤ꯫ ꯑꯣꯀꯦ꯫ ꯌꯥꯝ ꯅꯨꯡꯉꯥꯏꯖꯩ꯫ ꯑꯩꯈꯣꯏꯅ ꯂꯥꯛꯆꯔꯤꯁꯦ ꯇꯣꯝ ꯇꯤꯚꯤꯒꯤ ꯃꯥꯏꯀꯩꯗꯩꯅꯤ꯫ ꯇꯣꯝ ꯇꯤꯚꯤꯒ ꯑꯩꯈꯣꯏꯒꯤ ꯐꯥꯔꯁ ꯀꯣ, ꯑꯩꯈꯣꯏ ꯚ꯭ꯌꯨꯋꯔꯁꯤꯡꯁꯤꯒ ꯐ꯭ꯔꯦꯟꯗꯁꯤꯞ ꯗꯦ ꯇꯥꯖꯕꯒꯤ ꯑꯩꯈꯣꯏꯒꯤ ꯃꯗꯨꯒꯤ ꯅꯨꯡꯉꯥꯏꯖꯕꯗꯣ ꯐꯣꯡꯗꯣꯛꯆꯕ ꯑꯣꯏꯅ ꯑꯩꯈꯣꯏ ꯋꯥꯏꯈꯣꯝꯃꯅꯤ ꯒꯔꯜꯁ ꯀꯣꯂꯦꯖꯁꯤꯗ ꯂꯥꯛꯆꯔꯒ ꯇꯣꯝ ꯇꯤꯚꯤꯗ ꯍꯥꯏꯕꯤꯅꯤꯡꯕ, ꯊꯝꯕꯤꯅꯤꯡꯕ ꯋꯥꯍꯩ ꯈꯖꯤꯛꯇꯪ ꯊꯝꯕꯤꯅꯕ ꯅꯤꯡꯁꯤꯡꯖꯔꯤ꯫ ꯑꯄꯥꯝꯕ ꯄꯨꯛꯅꯤꯡꯒꯤ ꯐꯥꯎꯕ꯫ ꯑꯩꯈꯣꯏ ꯇꯣꯝ ꯇꯤꯚꯤ ꯌꯦꯡꯕꯤꯕ꯭ꯔꯥ? ꯃꯔꯛ ꯃꯔꯛꯇ ꯌꯦꯡꯉꯦ꯫ ꯃꯔꯛ ꯃꯔꯛꯇ ꯌꯦꯡꯉꯦ꯫ ꯌꯥꯝ ꯅꯨꯡꯉꯥꯏꯖꯩ ꯃꯔꯛ ꯃꯔꯛꯇ ꯌꯦꯡꯕꯗꯣ꯫ ꯑꯗꯣ ꯁ꯭ꯇꯨꯗꯦꯟꯅꯤꯅ ꯇꯣꯏꯅ ꯌꯦꯡꯕꯤꯕꯗ ꯉꯝꯃꯝꯗꯕꯁꯨ ꯌꯥꯏ, ꯑꯗꯨꯕꯨ ꯃꯔꯛ ꯃꯔꯛꯇ ꯌꯦꯡꯕꯤꯅ ꯍꯥꯏꯕꯤꯔꯤꯁꯦ ꯌꯥꯝ ꯅꯨꯡꯉꯥꯏ꯫ ꯑꯗꯨꯝ ꯇꯣꯏꯅꯁꯨ ꯌꯦꯡꯕꯤꯕ ꯑꯣꯏꯕꯤꯌꯨ ꯁꯪꯕ ꯃꯇꯝꯗ꯫ ꯁꯣꯝꯗꯤ ꯌꯦꯡꯕꯤꯕ꯭ꯔꯥ? ꯃꯦꯗꯥꯝ, ꯌꯦꯡꯖꯩ꯫ ꯌꯦꯡꯖꯩꯌꯦ? Thank you. ꯑꯗꯣ ꯀꯩ ꯐꯥꯎꯕꯤꯒꯦ? ꯑꯗꯨꯝ ꯅꯨꯡꯉꯥꯏꯕ ꯐꯥꯎꯋꯦ꯫ ꯅꯨꯡꯉꯥꯏꯌꯦ? ꯑꯗꯣ ꯑꯩꯈꯣꯏꯒꯤ ꯚꯤꯌꯨꯋꯔꯁꯤꯡꯁꯦ ꯍꯦꯄꯤ ꯐ꯭ꯔꯦꯟꯗꯁꯤꯞ ꯗꯦꯅ ꯑꯝꯇ ꯄꯨꯟꯅ ꯂꯥꯎꯃꯤꯟꯅꯁꯤꯕ꯫ Happy Friendship Day. Thank you. ꯑꯩꯈꯣꯏ ꯇꯣꯝ ꯇꯤꯚꯤꯒꯤ ꯃꯥꯏꯀꯩꯗꯒꯤꯁꯨ ꯄꯨꯝꯅꯃꯛꯄꯨ ꯋꯤꯁ ꯇꯧꯖꯔꯤ ꯍꯦꯄꯤ ꯐ꯭ꯔꯦꯟꯗꯁꯤꯞ ꯗꯦꯅ꯫ ꯍꯥꯏ꯫ ꯍꯥꯏ꯫ ꯍꯜꯂꯣ꯫ ꯑꯩꯈꯣꯏꯅ ꯂꯥꯛꯆꯩꯁꯦ ꯇꯣꯝ ꯇꯤꯚꯤꯒꯤ ꯃꯥꯏꯀꯩꯗꯩꯅꯦꯕꯀꯣ꯫ ꯇꯣꯝ ꯇꯤꯚꯤꯒꯤ ꯑꯍꯥꯟꯕ ꯑꯩꯈꯣꯏꯒꯤ ꯚꯤꯌꯨꯋꯔꯁꯤꯡꯒ ꯐꯥꯔꯁ ꯐ꯭ꯔꯦꯟꯗꯁꯤꯞ ꯗꯦ ꯇꯥꯖꯕꯒꯤ ꯅꯨꯡꯉꯥꯏꯕ ꯐꯣꯡꯗꯣꯛꯆꯕ ꯑꯣꯏꯅ ꯂꯥꯛꯆꯕꯅꯤ꯫ ꯑꯗꯣ ꯑꯩꯈꯣꯏ ꯇꯣꯝ ꯇꯤꯚꯤ ꯌꯦꯡꯕꯤꯕ꯭ꯔꯣ? ꯌꯦꯡꯉꯤ꯫ ꯀꯟꯅ ꯑꯝꯇ ꯂꯥꯎꯕꯤꯌꯨꯕ, ꯇꯣꯝ ꯇꯤꯚꯤ꯫ Thank you, ꯌꯥꯝ ꯅꯨꯡꯉꯥꯏꯖꯩ꯫ ꯑꯗꯣ ꯇꯣꯝ ꯇꯤꯚꯤꯗ ꯍꯥꯏꯕꯤꯅꯤꯡꯕ ꯋꯥꯍꯩ ꯈꯖꯤꯛꯇꯪ ꯐꯣꯡꯗꯣꯛꯄꯤꯅꯕ ꯀꯅꯥ ꯍꯥꯏꯕꯤꯒꯦꯒꯦ? ꯑꯩꯈꯣꯏꯅ ꯁꯤꯗ ꯎꯕ ꯐꯪꯗꯕ ꯀꯌꯥ, ꯃꯐꯝ ꯃꯐꯝꯒꯤ ꯑꯩꯈꯣꯏꯅ ꯏ ꯄꯥꯎ ꯇꯥꯅꯤꯡꯕ ꯀꯌꯥ ꯂꯩꯕ ꯀꯌꯥꯁꯨ ꯇꯣꯝ ꯇꯤꯚꯤ ꯃꯥꯏꯀꯩꯗꯩ ꯑꯩꯈꯣꯏꯅ ꯁꯨꯝ ꯈꯔ ꯃꯈꯩꯗꯤ ꯈꯪꯕ ꯉꯝꯖꯩ꯫ ꯑꯗꯨꯒ ꯌꯥꯝ ꯅꯨꯡꯉꯥꯏ, ꯃꯊꯪꯗꯁꯨ, ꯃꯇꯨꯡꯗꯁꯨ ꯃꯌꯥꯝ ꯑꯃ ꯁꯤꯒ ꯃꯔꯤꯁꯦ ꯇꯠꯅꯔꯣꯏꯁꯦꯕ꯫ ꯍꯣꯏ꯫ ꯃꯔꯤ, ꯐ꯭ꯔꯦꯟꯗꯁꯤꯞ ꯃꯔꯤ ꯇꯠꯅꯗꯕ ꯍꯥꯏꯁꯦ ꯑꯩꯈꯣꯏ ꯇꯣꯝ ꯇꯤꯚꯤꯒ ꯃꯇꯝ ꯁꯥꯡꯅ ꯑꯩꯈꯣꯏ ꯇꯣꯝ ꯇꯤꯚꯤꯕꯨ ꯁꯞꯄꯣꯔꯠ ꯇꯧꯕꯤꯔꯒ, ꯇꯤꯟꯅꯔꯒ, ꯂꯣꯏꯅꯔꯒ ꯂꯩꯔꯒ ꯑꯩꯈꯣꯏꯒꯤ ꯃꯔꯤꯁꯦ ꯇꯠꯅꯗꯕ ꯑꯗꯨꯝ ꯐ꯭ꯔꯦꯟꯗꯁꯤꯞꯁꯦ ꯑꯣꯏꯖꯗꯣꯏꯅꯦꯕ꯫ ꯑꯩꯈꯣꯏ ꯄꯨꯟꯅ ꯃꯇꯝ ꯁꯥꯡꯅ ꯇꯣꯝ ꯇꯤꯚꯤꯕꯨ ꯁꯞꯄꯣꯔꯠ ꯇꯧꯃꯤꯟꯅꯁꯤ꯫ ꯑꯩꯈꯣꯏ ꯄꯨꯝꯅꯃꯛꯀꯤꯗꯤ ꯈ꯭ꯋꯥꯏꯗꯒꯤ ꯂꯥꯏꯕꯛ ꯐꯕꯅꯤ꯫ ꯑꯗꯣ ꯇꯣꯝ ꯇꯤꯚꯤꯁꯦ ꯑꯃꯨꯛꯀꯁꯨ ꯍꯟꯅ ꯍꯥꯏꯖꯒꯦ, ꯃꯅꯤꯄꯨꯔꯒꯤ ꯐꯥꯔꯁ ꯄ꯭ꯔꯥꯏꯚꯦꯠ ꯁꯦꯇꯦꯂꯥꯏꯠ ꯆꯦꯅꯦꯜꯅꯤ꯫ 42 ꯀꯟꯇ꯭ꯔꯤꯗꯀꯣ ꯇꯥꯇꯥ ꯁ꯭ꯀꯥꯏꯗ 1973 ꯆꯦꯅꯦꯜ ꯌꯦꯡ ꯐꯪꯕꯤꯔꯤꯅꯦꯕ꯫ ꯂꯣꯀꯦꯜ ꯆꯦꯅꯦꯜꯁꯨ ꯍꯧꯖꯤꯛ ꯂꯥꯛꯇꯣꯔꯕꯅꯤꯅ ꯑꯃꯨꯛꯀꯁꯨ ꯍꯦꯟꯅ ꯅꯨꯡꯉꯥꯏꯗꯣꯏꯅꯦꯕ꯫ ꯍꯣꯏ꯫ ꯑꯗꯨꯅ ꯇꯣꯝ ꯇꯤꯚꯤꯒꯤ ꯃꯥꯏꯀꯩꯗꯒꯤꯁꯨ ꯑꯩꯈꯣꯏꯒꯤ ꯚꯤꯌꯨꯋꯔꯁꯤꯡꯕꯨ ꯑꯍꯥꯟꯕ ꯐ꯭ꯔꯦꯟꯗꯁꯤꯞ ꯗꯦ ꯇꯥꯖꯕꯒꯤ ꯋꯤꯁ ꯇꯧꯖꯔꯤ, ꯍꯦꯄꯤ ꯐ꯭ꯔꯦꯟꯗꯁꯤꯞ ꯗꯦꯅ꯫ ꯑꯗꯣ ꯃꯌꯥꯝ ꯄꯨꯟꯅ ꯑꯝꯇꯪ ꯑꯩꯈꯣꯏꯒꯤ ꯇꯣꯝ ꯇꯤꯚꯤꯕꯨ ꯌꯦꯡꯕꯤꯔꯤꯕ ꯚꯤꯌꯨꯋꯔꯁꯤꯡꯗ ꯍꯦꯄꯤ ꯐ꯭ꯔꯦꯟꯗꯁꯤꯞ ꯗꯦꯅ ꯑꯝꯇꯪ ꯂꯥꯎꯃꯤꯟꯅꯁꯤꯀꯣ꯫ Happy Friendship Day! Happy Friendship Day! ꯑꯣꯏ, ꯀꯩꯅꯣ ꯃꯥꯅ ꯇꯧꯔꯤꯁꯤꯕꯣ? ꯐꯣꯟꯗꯣ ꯄꯤꯔꯝꯃꯣ ꯍꯥꯏꯕꯅꯦ꯫ Happy Friendship Day! ꯉꯁꯤ ꯑꯣꯒꯁꯀꯤ ꯇꯥꯡ 4 ꯑꯩꯈꯣꯏꯒꯤ ꯄ꯭ꯔꯤꯊꯤꯕꯤꯒꯤ ꯃꯐꯝ ꯄꯨꯝꯕꯗ ꯋꯥꯔꯜ ꯐ꯭ꯔꯦꯟꯗꯁꯤꯞ ꯗꯦ ꯍꯥꯏꯅꯁꯨ ꯄꯥꯡꯊꯣꯛꯅꯔꯤ꯫ ꯍꯥꯏꯔꯤꯕ ꯐ꯭ꯔꯦꯟꯗꯁꯤꯞ ꯗꯦ ꯑꯁꯤ ꯑꯩꯈꯣꯏ ꯇꯣꯝ ꯇꯤꯚꯤꯒꯤꯗꯤ, ꯇꯣꯝ ꯇꯤꯚꯤꯅ ꯉꯁꯤ ꯑꯩꯈꯣꯏ ꯍꯧꯔꯛꯄꯗꯒꯤ ꯑꯃꯁꯨꯡ ꯇꯣꯝ ꯇꯤꯚꯤꯒꯤ ꯚꯤꯌꯨꯋꯔꯁꯤꯡꯒꯤꯗꯤ ꯑꯍꯥꯟꯕ ꯐ꯭ꯔꯦꯟꯗꯁꯤꯞ ꯗꯦꯅꯤ꯫ ꯑꯗꯨꯗꯨꯅ ꯑꯩꯈꯣꯏ ꯇꯣꯝ ꯇꯤꯚꯤꯒꯤ ꯄꯥꯟꯗꯝ ꯑꯃ ꯑꯣꯏꯔꯤꯕ ꯑꯩꯈꯣꯏꯒꯤ ꯃꯅꯤꯄꯨꯔꯒꯤ ꯐꯖꯔꯕ ꯔꯤꯆ ꯀꯜꯆꯔꯦꯜ ꯍꯦꯔꯤꯇꯦꯖ, ꯑꯩꯈꯣꯏꯒꯤ ꯐꯖꯔꯕ ꯄ꯭ꯔꯀꯤꯇꯤꯒꯤ ꯈꯨꯠꯁꯦꯝ ꯃꯌꯥꯝ, ꯑꯗꯨꯒ ꯐꯖꯔꯕ ꯏꯃꯥꯂꯣꯟ ꯍꯥꯏꯔꯤꯕꯁꯤ ꯑꯩꯈꯣꯏꯒꯤ ꯁ꯭ꯄꯣꯔꯠꯁ, ꯑꯥꯔꯠꯁ ꯑꯦꯟ ꯀꯜꯆꯔꯅ ꯑꯩꯈꯣꯏꯒꯤ ꯃꯁꯛ ꯇꯥꯛꯄꯗꯒꯤ ꯑꯩꯈꯣꯏꯒꯤ ꯃꯊꯛꯇ ꯇꯣꯝ ꯇꯤꯚꯤꯅꯁꯨ ꯑꯩꯈꯣꯏꯒꯤ ꯃꯤꯗꯤꯌꯥꯒꯤ ꯊ꯭ꯔꯨꯗ ꯑꯩꯈꯣꯏꯒꯤ ꯇꯣꯝ ꯇꯤꯚꯤꯁꯤ 42 ꯀꯟꯇ꯭ꯔꯤꯁꯇ ꯌꯦꯡꯕ ꯌꯥꯕꯁꯤꯒꯤ ꯈꯨꯗꯣꯡꯆꯥꯕ ꯂꯧꯔꯒ ꯑꯩꯈꯣꯏꯅ ꯈꯖꯤꯛꯇꯪ ꯑꯣꯏꯔꯒꯁꯨ ꯑꯩꯈꯣꯏꯒꯤ ꯑꯁꯤꯒꯨꯝꯂꯕ ꯑꯩꯈꯣꯏ ꯏꯃꯥ ꯏꯔꯝꯗꯝ ꯃꯅꯤꯄꯨꯔꯁꯦ ꯁꯛ ꯇꯥꯛꯅꯕꯒꯤ ꯈꯨꯗꯣꯡꯆꯥꯕ ꯂꯧꯖꯕꯅꯤ꯫ ꯑꯗꯨꯒ ꯉꯁꯤꯒꯤ ꯐ꯭ꯔꯦꯟꯗꯁꯤꯞ ꯗꯦ ꯑꯁꯤꯗ ꯑꯩꯈꯣꯏꯒꯤ ꯇꯣꯝ ꯇꯤꯚꯤꯕꯨ ꯅꯨꯡꯁꯤꯕꯤꯗꯨꯅ ꯐꯦꯁꯕꯨꯛꯇ, ꯑꯩꯈꯣꯏꯒꯤ ꯌꯨꯇ꯭ꯌꯨꯕꯇ ꯑꯃꯁꯨꯡ ꯇꯥꯇꯥ ꯁ꯭ꯀꯥꯏꯗ ꯇꯣꯝ ꯇꯤꯚꯤꯕꯨ ꯅꯨꯡꯁꯤꯗꯨꯅ ꯌꯦꯡꯕꯤꯔꯤꯕ ꯑꯩꯈꯣꯏꯒꯤ ꯚ꯭ꯌꯨꯋꯔꯁꯤꯡꯗ ꯂꯝꯖꯤꯡꯕ ꯒ꯭ꯔꯨꯞꯀꯤ ꯗꯤꯔꯦꯛꯇꯔ ꯑꯃ ꯑꯣꯏꯅ ꯑꯩꯅ ꯉꯁꯤ ꯃꯌꯥꯝꯗ ꯇꯣꯝ ꯇꯤꯚꯤꯕꯨ ꯑꯩꯈꯣꯏ ꯁꯄꯣꯔꯠ ꯇꯧꯕꯤꯗꯨꯅ ꯂꯥꯛꯄꯤꯕ, ꯇꯣꯝ ꯇꯤꯚꯤꯕꯨ ꯑꯩꯈꯣꯏꯒꯤ ꯐꯤꯗꯕꯦꯛ ꯀꯌꯥ ꯄꯤꯕꯤꯗꯅ ꯑꯃꯨꯛꯀ ꯍꯦꯟꯅ ꯃꯆꯨ ꯊꯣꯛꯍꯟꯕꯁꯦ, ꯁꯤ ꯈꯨꯗꯣꯡꯆꯥꯕ ꯂꯧꯖꯔꯒ ꯑꯩꯅ ꯇꯣꯝ ꯇꯤꯚꯤꯒꯤ ꯚ꯭ꯌꯨꯋꯔ ꯃꯌꯥꯝꯕꯨ ꯑꯩꯅ ꯍꯦꯄꯤ ꯐ꯭ꯔꯦꯟꯗꯁꯤꯞ ꯗꯦ ꯍꯥꯏꯅ ꯑꯩꯅ ꯃꯌꯥꯝꯗ ꯋꯤꯁ ꯄꯤꯖꯔꯤ꯫ Thank you. Happy Friendship Day. Happy Friendship Day! Happy Friendship Day!